ꯏꯔꯩꯕꯥꯛ ꯃꯅꯤꯄꯨꯔ ꯉꯁꯤꯗꯤ ꯏꯅꯥꯎ ꯃꯌꯥꯝ, ꯏꯆꯟꯅꯨꯄꯤ ꯑꯇꯣꯝꯕꯤ, ꯏꯆꯥ ꯃꯌꯥꯝ ꯆꯥꯛ ꯆꯥꯃꯤꯟꯅꯔꯤꯌꯦ꯫ ꯉꯁꯤꯗꯤ ꯃꯊꯦꯜ ꯌꯥꯝ ꯌꯥꯝꯃꯦ꯫ ꯑꯩ ꯑꯍꯥꯟꯕꯗ ꯃꯦꯗꯥꯝ ꯍꯤꯌꯥꯏꯅꯨꯅ ꯄꯤꯕꯤꯔꯛꯄ ꯃꯣꯏꯗ ꯄꯥꯟꯕ ꯀꯩꯅꯣꯗꯣ, ꯁꯤꯇꯥꯕꯣꯟ ꯄꯥꯟꯕ꯫ ꯂꯦꯋꯥꯔ ꯀꯧꯋꯦꯕ ꯃꯦꯗꯥꯝ꯫ ꯊꯣꯡꯉ ꯆꯥꯕ ꯌꯥꯏꯑꯕ꯫ ꯊꯣꯡꯉ ꯆꯥꯕꯁꯨ ꯌꯥꯏ, ꯆꯝꯐꯨꯠꯁꯨ ꯂꯣꯏ ꯌꯥꯏ꯫ ꯑꯩꯈꯣꯏ ꯃꯦꯗꯥꯝꯒꯤꯁꯦ꯫ ꯌꯥꯝ ꯐꯖꯩ꯫ ꯍꯦꯛꯀꯦꯀꯣ꯫ ꯍꯦꯛꯄꯒꯁꯦ ꯅꯝꯃꯣ꯫ ꯑꯝꯇ ꯐꯖꯅ ꯅꯝꯃꯣ꯫ ꯕꯕꯥ, ꯅꯝꯃꯣ ꯁꯤꯁꯦ꯫ ꯀꯛꯆꯦꯡ ꯌꯥꯝꯃꯤ, ꯀꯛꯆꯦꯡ ꯌꯥꯝꯃꯤ꯫ ꯀꯥꯏꯗ ꯍꯥꯞꯁꯤꯒꯦ ꯄꯣꯂꯥꯡꯁꯦ? ꯄꯣꯂꯥꯡ ꯃꯆꯥ ꯑꯃ ꯄꯨꯔꯛꯑꯣ꯫ ꯑꯧ, ꯑꯧ꯫ ꯈꯨꯐꯖ ꯑꯃ ꯃꯦꯗꯥꯝ ꯈꯨꯠꯁꯦ ꯌꯥꯝ ꯊꯨꯝꯖꯥꯠꯅꯤ, ꯐꯖꯩ ꯃꯦꯗꯥꯝ꯫ ꯑꯁꯤ ꯑꯅꯧꯕꯁꯦ ꯑꯃꯒ ꯍꯦꯛꯁꯦ꯫ ꯂꯩꯕꯥꯛ ꯃꯅꯤꯄꯨꯔ ꯉꯁꯤꯗꯤ ꯃꯦꯗꯥꯝ ꯍꯤꯌꯥꯏꯅꯨꯅ ꯄꯤꯕꯤꯔꯛꯄ ꯀꯩꯅꯣꯗꯣ, ꯁꯤꯇꯥꯕꯣꯟꯗꯨꯁꯨ ꯇꯧꯏ ꯈꯥꯏꯗꯣꯛꯑꯒꯀꯣ, ꯃꯔꯨꯁꯨ ꯊꯥꯕ ꯍꯧꯅꯤꯌꯦ, ꯄ꯭ꯔꯚꯨ꯫ And then, ꯊꯣꯡꯒꯦ ꯏꯆꯦꯀꯣ꯫ ꯌꯥ, ꯑꯩ ꯊꯣꯡꯒꯦ, ꯉꯥꯁꯨ ꯊꯣꯡꯒꯦ꯫ ꯃꯃꯤꯡ ꯈꯪꯗ꯭ꯔꯦ, ꯌꯥꯝ ꯉꯥ ꯃꯆꯦꯠ ꯈꯔ ꯊꯥ ꯊꯣꯡꯖꯕꯅꯤ꯫ ꯑꯍꯤꯂꯥꯅꯤꯁꯦ, ꯑꯍꯤꯂꯥꯅꯤ ꯌꯥꯝ ꯐꯖꯈ꯭ꯔꯖꯥꯠꯅꯤ꯫ ꯏꯆꯥꯅꯤ ꯅꯥꯔꯨ ꯂꯤꯂꯤꯅ ꯑꯍꯤꯂꯥꯁꯦ ꯁꯨꯛ ꯁꯨꯛ ꯁꯥꯡꯉꯤꯅꯦ꯫ ꯈꯨꯐꯖ ꯑꯃ꯫ ꯑꯗꯣ ꯑꯩꯅ ꯈꯔ ꯑꯃꯗꯤ ꯂꯩꯔꯤ, ꯇꯥꯎꯔꯒ ꯊꯝꯖꯔꯦ꯫ ꯑꯩꯈꯣꯏ ꯏꯅꯥꯎꯅꯨꯄꯥ ꯅꯥꯎꯕꯤꯅ ꯎꯀꯥꯕꯤ ꯇꯥꯎꯔ ꯆꯥꯎꯅ ꯈꯔ ꯄꯤꯔꯛꯑꯦ꯫ ꯑꯦꯟ then ꯈꯖꯤꯡ ꯍꯋꯥꯏ ꯆꯥꯡꯕꯤ ꯆꯦꯡꯒꯨꯝ ꯑꯩꯈꯣꯏ ꯏꯅꯝꯃ ꯉꯝꯕꯤꯅ ꯂꯩꯕꯤꯔꯛꯄꯅꯤ꯫ ꯀꯩꯅꯣ? ꯕꯣꯔꯤꯒ ꯍꯥꯎꯅꯤ ꯁꯣꯏꯕꯨꯝ꯫ ꯑꯗꯒꯤ ꯄꯦꯔꯨꯛ ꯀꯥꯡꯒ ꯀꯩꯅꯣꯁꯨ ꯆꯝꯐꯨꯠꯁꯨ ꯌꯥꯎꯔ ꯃꯥꯜꯂꯦ꯫ ꯏꯆꯥ ꯄ꯭ꯔꯤꯇꯤ ꯖꯣꯖꯣꯅ ꯁꯤꯒꯤ ꯃꯦꯡꯒꯣ ꯀꯩꯀꯥ ꯌꯥꯝ ꯄꯨꯔꯛꯑꯦ꯫ ꯑꯗꯣ ꯃꯦꯡꯒꯣꯗꯪ ꯆꯥꯖꯔꯒꯦ꯫ ꯌꯥ, ꯑꯗꯒꯤ ꯑꯩꯈꯣꯏ ꯃꯄꯥꯅ ꯁꯤꯒꯤꯁꯦ ꯀꯥꯏꯗꯩꯅꯣ ꯃꯥꯅ? ꯀꯩꯅꯣꯗꯒꯤ, ꯀꯩꯊꯦꯜ ꯃꯥꯟꯕꯤꯗꯒꯤ꯫ ꯌꯥ, ꯑꯩ ꯌꯥꯝ ꯄꯥꯝꯖꯩꯌꯦ ꯁꯤꯒꯤ ꯍꯩꯕꯤ ꯃꯅꯥꯁꯦ꯫ ꯂꯥꯛꯑꯣ, ꯏꯆꯥ, ꯑꯉꯥꯡ ꯏꯆꯥ, ꯆꯥꯁꯤ ꯂꯥꯛꯑꯣ꯫ ꯑꯁ, ꯏꯔꯣꯟꯕꯁꯦ ꯌꯥꯝ ꯍꯥꯎꯋꯦ ꯍꯥꯏꯅꯔꯦ ꯃꯣꯏ꯫ ꯍꯥꯎꯕ꯭ꯔꯥ, ꯗꯤꯗꯤ? ꯍꯩꯅꯧ ꯋꯥꯠꯂꯤ꯫ ꯏꯔꯣꯟꯕ ꯈꯨꯍꯥꯎ ꯑꯃꯅꯤ ꯉꯁꯤꯒꯤ꯫ ꯄꯥꯎ ꯆꯥꯗꯦ꯫ ꯌꯦꯟꯗꯦꯝ ꯏꯔꯣꯟꯕꯅꯤ ꯉꯥꯎꯔꯦ꯫ ꯁ꯭ꯀꯨꯜ ꯂꯩꯌꯦ꯫ ꯌꯥꯝ ꯌꯥꯏꯃꯅꯦ꯫ ꯌꯥꯝ ꯆꯠꯈ꯭ꯔꯕꯣ? ꯐꯝꯃꯤꯌꯦ ꯁꯣꯝꯗ꯫ ꯑꯣ, ꯑꯩꯗꯤ ꯆꯥꯝꯃꯦ꯫ ꯑꯩꯅ ꯋꯥꯅꯁꯨ ꯊꯣꯡꯍꯟꯕ ꯑꯗꯨꯒ ꯂꯦꯞꯍꯟꯕ꯫ ꯑꯗꯒꯤ ꯁꯤꯅ ꯀꯩꯅꯣꯅꯤ, ꯑꯣꯏꯗ ꯌꯥꯝ ꯄꯥꯟꯖꯥꯠꯅꯤ꯫ ꯃꯔꯤ ꯃꯉꯥ ꯄꯤꯔꯛꯑꯦ꯫ ꯈꯣꯡꯗ꯭ꯔꯨꯝ ꯅꯨꯡꯅ ꯄꯥꯜꯂꯦ ꯌꯥꯝ ꯑꯩꯈꯣꯏꯗ ꯐꯖꯩ꯫ ꯄꯥꯟꯈ꯭ꯔꯕꯅꯦ ꯊꯥꯏꯅ꯫ ꯄꯥꯟꯈ꯭ꯔꯕꯣ? ꯑꯧ꯫ ꯑꯁꯤ ꯃꯃꯥꯡ ꯀꯥꯗ ꯃꯔꯤ ꯆꯠꯂꯒ ꯃꯥꯏ ꯄꯥꯟꯈꯤꯕꯗꯨꯅꯤ꯫ ꯍꯥꯎꯋꯦ꯫ ꯃꯥ, ꯈꯣꯡ ꯆꯥꯗꯤꯌꯦ꯫ ꯊꯣꯠ ꯊꯣꯠ ꯂꯥꯎꯋꯦ꯫ ꯀꯩꯅꯣꯝ ꯊꯥꯔꯒ ꯄꯥꯟꯈꯤꯕ꯫ ꯍꯥꯎꯕꯅꯦ꯫ ꯅꯪ ꯃꯔꯨ ꯂꯣꯝꯗ ꯊꯥꯎꯀꯣ꯫ ꯏꯃꯥ, ꯌꯥꯝ ꯍꯥꯎꯋꯦ꯫ ꯅꯪ ꯍꯩꯕꯤꯗꯣ ꯁꯦꯡ ꯆꯥꯝꯃꯕ? ꯆꯥꯝꯖꯔꯦ꯫ ꯌꯥꯝ ꯆꯥꯕ ꯅꯍꯥꯟ ꯈꯣꯡ ꯈꯔ ꯍꯥꯝꯃꯦ, ꯁꯦꯡ ꯁꯦꯡ ꯆꯥꯝꯗ ꯌꯥꯗ꯭ꯔꯦ꯫ ꯑꯩꯈꯣꯏ ꯀꯪꯂꯩꯄꯥꯛꯁꯦ ꯄꯨꯔꯥ ꯃꯤꯛꯁ ꯑꯞ ꯇꯧꯔꯦ꯫ ꯍꯤꯡꯒꯣꯜꯗꯩ ꯄꯥꯟꯕ ꯐꯥꯎ ꯀꯤꯔꯦ ꯆꯥꯕ꯫ ꯍꯤꯡꯒꯣꯜꯗꯩ ꯄꯥꯟꯕꯅꯦ ꯅꯍꯥꯟ ꯈꯣꯡ ꯍꯥꯝꯃꯤꯗꯣ꯫ ꯃꯥ, ꯁꯨꯝ ꯀꯥꯕꯤꯒꯅꯨ꯫ ꯃꯣꯏꯔꯥꯡꯒꯤ ꯂꯐꯨ ꯊꯣꯡꯕ꯫ ꯂꯐꯨ ꯊꯣꯡꯕ꯫ ꯂꯐꯨ ꯊꯣꯡꯕ ꯆꯥꯅꯤꯡꯉꯦ꯫ ꯂꯐꯨ ꯊꯣꯡꯕ ꯃꯈꯜ ꯑꯅꯤꯅꯦ ꯍꯥꯏꯁꯦ ꯁꯤꯗ ꯑꯗꯨꯝ ꯂꯩꯔꯦ꯫ ꯍꯥꯎꯗꯤ ꯍꯥꯎꯋꯦ꯫ ꯆꯦꯡꯒꯨꯝ ꯀꯥꯡꯍꯧ ꯆꯥꯒꯦ꯫ ꯑꯍꯤꯂꯥ ꯊꯣꯡꯕ ꯍꯥꯎꯕ꯭ꯔꯥ ꯉꯁꯥ? ꯍꯥꯎꯋꯦ, ꯍꯥꯎꯋꯦ꯫ ꯁꯤ ꯂꯩꯁꯤ ꯐꯖꯗ꯭ꯔꯥ? ꯑꯩꯈꯣꯏ ꯄꯤꯌꯨ ꯁꯥꯏꯟꯁꯀꯤ ꯃꯤ ꯃꯌꯥꯝ ꯄꯤꯕꯤꯔꯛꯄꯗꯣ꯫ ꯑꯩꯈꯣꯏ ꯐ꯭ꯔꯦꯟꯁꯤꯡꯅ ꯄꯤꯔꯛꯄꯅꯤ꯫ ꯑꯅꯤ ꯄꯤꯔꯛꯄꯅꯦ, ꯅꯣꯏ ꯇꯥꯃꯣꯆꯧꯒꯤꯗꯤ ꯄꯣꯔꯛꯇ꯭ꯔꯦ꯫ ꯀꯩꯕꯣ? ꯂꯩ꯫ ꯑꯗꯨꯗꯣ? ꯐ꯭ꯔꯦꯁꯅꯦ, ꯌꯥꯝ ꯐꯖꯩ꯫ ꯍꯥꯎ꯫ ꯌꯥꯝ ꯍꯥꯎꯋꯦ꯫ ꯊꯣꯠ ꯊꯣꯠ ꯂꯥꯎꯋꯦ꯫ ꯑꯅꯤꯔꯛ ꯊꯣꯡꯉꯕꯅꯦ ꯅꯍꯥꯟ ꯑꯩꯈꯣꯏ, ꯑꯩꯅ ꯑꯃꯨꯛ ꯊꯣꯡꯉꯕꯅꯦ꯫ ꯅꯍꯥꯟꯁꯨ ꯌꯥꯝ ꯍꯥꯎꯋꯦ꯫ ꯅꯥꯟ ꯅꯥꯟ ꯆꯪꯉꯦ꯫ ꯆꯦꯡꯒꯨꯝꯁꯦ ꯀꯥꯡꯍꯧ ꯍꯥꯎꯕ꯫ ꯆꯦꯡꯒꯨꯝ ꯀꯥꯡꯍꯧ ꯍꯥꯎꯕ꯭ꯔꯥ ꯉꯁꯥ? ꯍꯥꯎꯋꯦ꯫ ꯍꯥꯎꯋꯦ꯫ ꯀꯨꯝꯁꯤ ꯆꯦꯡꯒꯨꯝꯁꯦ ꯅꯣꯏ ꯎꯕꯗ ꯀꯤꯗꯅ ꯆꯣꯡꯗ꯭ꯔꯖꯥꯠꯂꯣ? ꯑꯩ ꯎꯕꯗ ꯀꯤꯔ ꯃꯥꯜꯂꯦ꯫ ꯍꯥꯀꯨꯝꯗꯤ ꯌꯥꯝ ꯆꯣꯡꯉꯦꯗꯥꯏꯅꯦ? ꯋꯥꯈꯣꯡ ꯌꯥꯝ ꯆꯣꯡꯕꯅꯤ ꯆꯍꯤ ꯈꯨꯗꯤꯡꯒꯤ꯫ ꯐꯖꯗ꯭ꯔꯥ ꯐꯤꯁꯦ? ꯍꯥꯎꯋꯦ꯫ ꯆꯥꯍꯧꯕ ꯏꯆꯥ ꯇꯣꯝꯕ꯫ ꯍꯥꯎꯕ꯭ꯔꯥ? ꯏꯆꯥ ꯇꯣꯝꯕꯗꯤ ꯃꯁꯛ ꯐꯖꯩ꯫ ꯂꯩꯔꯝꯃꯣꯏꯀꯣ꯫ ꯃꯁꯛꯁꯨ ꯐꯖꯕꯅꯦ, ꯅꯨꯡꯁꯤꯕꯅꯦ꯫ ꯃꯥ ꯖꯒꯣꯏ ꯌꯥꯝ ꯍꯩꯕꯅꯤꯀꯣ꯫ ꯑꯃ ꯌꯥꯎꯕ ꯋꯥꯅꯤꯗ ꯑꯗꯩꯗ꯫ ꯈꯥꯎ ꯆꯥꯗ꯫ ꯐꯕꯅꯦ ꯑꯩꯈꯣꯏ ꯏꯃꯥ ꯇꯤꯟ ꯇꯥ꯫ ꯏꯅꯧ ꯅꯧꯕꯤꯔꯕꯅꯦ꯫ ꯏꯟꯗꯣꯝꯆꯥ ꯕꯣꯅꯤꯒꯤ ꯁꯣꯏꯕꯨꯝꯒ ꯕꯣꯔꯤꯒ ꯊꯣꯡꯕꯗꯨꯁꯨ ꯍꯥꯎꯋꯦ꯫ ꯍꯥꯎꯔꯝꯒꯅꯤ, ꯑꯝꯇ ꯆꯥꯒꯦ꯫ ꯉꯥ ꯍꯥꯟꯅ ꯆꯥꯔꯒꯦꯀꯣ꯫ ꯉꯥ ꯊꯣꯡꯕꯁꯦ ꯍꯥꯎꯔ ꯈꯪꯗꯦ, ꯑꯩꯗꯤ ꯖꯧ ꯂꯥꯎ ꯉꯧꯁꯜꯂ ꯊꯣꯡꯉꯦ꯫ ꯃꯔꯨ ꯃꯔꯥꯡ ꯑꯝꯇ ꯊꯥꯛꯇꯦ꯫ ꯖꯤꯔꯥꯒ, ꯀꯥꯂꯤ ꯖꯤꯔꯥꯒ ꯉꯧꯔꯦꯗꯅ, ꯁꯤꯡꯒ ꯃꯣꯔꯣꯛ ꯑꯇꯦꯛꯄ ꯌꯥꯝ ꯊꯥꯛꯑꯦ꯫ ꯍꯥꯎꯕ꯭ꯔꯥ ꯉꯥ ꯊꯣꯡꯕꯗꯣ? ꯍꯥꯎ, ꯍꯥꯎ꯫ ꯍꯥꯎꯅꯤ꯫ ꯃꯍꯥꯎ ꯂꯩꯕ ꯉꯥꯅꯤ꯫ ꯌꯥꯝ ꯐ꯭ꯔꯦꯁ ꯑꯣꯏꯔꯦ꯫ ꯏꯆꯥ ꯅꯥꯔꯨꯂꯤꯂꯤꯅ ꯊꯤꯟꯕꯤꯔꯝꯕ꯫ Thank you, ꯏꯆꯥ, ꯌꯥꯝ ꯍꯥꯎꯔꯦ꯫ ꯈꯥꯎ ꯆꯥꯗꯦꯅꯦ ꯉꯥꯁꯤꯗꯤ꯫ ꯑꯗꯨꯝ ꯊꯝ ꯌꯥꯗ꯭ꯔꯣ? ꯄꯦꯂꯥ ꯌꯥꯝ ꯍꯥꯎꯕ ꯉꯁꯥꯏ ꯑꯃꯁꯦ꯫ ꯍꯥꯎꯋꯦ, ꯍꯥꯎꯋꯦ꯫ ꯏꯆꯥ ꯅꯥꯔꯨꯂꯤꯂꯤꯅ ꯊꯤꯔ ꯄꯤꯔꯛꯏꯅꯦ꯫ ꯑꯍꯦꯂꯥꯁꯦ ꯌꯥꯝ ꯑꯩꯈꯣꯏ ꯄꯥꯕ ꯌꯥꯝ ꯄꯥꯝꯕꯅꯦ꯫ ꯑꯩꯈꯣꯏ ꯑꯥꯗꯁꯨ ꯌꯥꯝ ꯐꯪꯉꯦ ꯁꯤ꯫ ꯍꯥꯎꯋꯦ꯫ ꯃꯒꯨꯟ ꯂꯩꯕ ꯉꯥꯅꯤ꯫ ꯄꯨꯔꯤꯒꯤ ꯇꯥꯏꯞꯅꯤ꯫ ꯀꯥꯡꯍꯧꯁꯦ ꯈꯨꯍꯥꯎ ꯑꯃ꯫ ꯃꯔꯨ ꯌꯥꯝ ꯌꯥꯎꯕ꯫ ꯏꯗꯣꯝꯆꯥ, ꯆꯔꯣꯏꯕꯝ ꯏꯗꯣꯝꯆꯥꯅ ꯁꯨꯝ ꯍꯋꯥꯏ ꯑꯁꯥꯡꯕꯤ ꯌꯥꯝ ꯄꯤꯔꯛꯑꯦ꯫ ꯑꯗꯨꯝ ꯇꯤꯂꯣꯇꯃꯥꯅꯁꯨ ꯑꯗꯨꯝ ꯄꯤꯔꯛꯑꯦ꯫ ꯑꯩꯈꯣꯏ ꯃꯄꯥꯟꯗ ꯂꯩꯔꯛꯏꯅꯣ꯫ ꯀꯥꯏꯗ ꯂꯩꯔꯤꯅꯣ? ꯀꯩꯊꯦꯜ ꯃꯥꯟꯕꯤꯗꯒꯤ꯫ ꯍꯜꯂꯛꯇꯦ, ꯍꯜꯂꯛꯇꯦ ꯇꯧꯔ ꯀꯩꯊꯦꯜ ꯃꯥꯟꯕꯤꯗ ꯌꯧ ꯂꯩꯔꯝꯃꯦ꯫ ꯀꯩꯊꯦꯜ ꯃꯥꯟꯕꯤꯒꯤ ꯀꯩꯅꯣꯗꯣ ꯈꯪꯗ꯭ꯔꯣ? ꯔꯦꯁꯇꯣꯔꯦꯟ ꯑꯃ ꯂꯩꯕꯗꯣ꯫ ꯆꯪꯉꯨꯗꯦ꯫ ꯀꯤꯍꯣꯝ ꯂꯩꯔꯛꯄꯅꯤꯅꯦ, ꯀꯤꯍꯣꯝꯗꯣ ꯆꯥꯊꯣꯛꯇ꯭ꯔꯗꯤ ꯌꯥꯔꯔꯣꯏ꯫ ꯀꯤꯍꯣꯝ ꯈꯣꯛꯁꯦ, ꯑꯗꯒꯤ ꯏꯆꯥ ꯄ꯭ꯔꯤꯇꯤꯁꯨ ꯀꯤꯍꯣꯝ ꯌꯥꯝ ꯂꯩꯔꯤ꯫ ꯀꯤꯍꯣꯝꯗꯣ ꯆꯥꯊꯣꯛꯇ꯭ꯔꯗꯤ ꯂꯣꯏꯅ ꯐꯔꯔꯣꯏ꯫ ꯅꯍꯥꯟꯋꯥꯏꯅꯦ, ꯑꯩꯈꯣꯏ ꯕꯣꯛꯇꯤꯅꯦ, ꯍꯩꯅꯧꯒ ꯆꯥꯛꯀ ꯇꯧꯔ ꯆꯥꯏꯉꯣ꯫ ꯌꯥꯕꯅꯦ ꯑꯗꯨꯝ꯫ ꯏꯆꯥ ꯄ꯭ꯔꯤꯇꯤꯁꯨ ꯄꯨꯔꯛꯄꯅꯤ꯫ ꯆꯥꯔꯒꯦ, ꯏꯆꯥ, thank you. ꯍꯥꯎꯋꯦ꯫ ꯌꯥꯝ ꯍꯥꯎꯋꯦ꯫ ꯍꯩꯁꯨ ꯆꯥꯎꯔꯝꯒꯅꯤ꯫ ꯊꯥꯏꯅꯗꯤ ꯑꯩꯈꯣꯏ ꯑꯕꯣꯛꯇꯤ ꯍꯩꯅꯧꯒ ꯆꯥꯛꯀ ꯇꯧꯔ ꯆꯥꯏꯉꯣ꯫ ꯅꯣꯏ ꯀꯤꯍꯣꯝꯒꯁꯨ ꯆꯥꯏ꯫ ꯅꯣꯏ ꯍꯦꯔꯣꯁꯨ ꯌꯥꯝ ꯆꯥꯕꯅꯦ ꯅꯍꯥꯟꯋꯥꯏ꯫ ꯆꯥꯕ꯭ꯔꯣ? ꯅꯪ ꯂꯥꯛꯄꯗ ꯄꯤꯖꯈꯤꯗ꯭ꯔꯕ? ꯍꯩꯕꯤ ꯃꯅꯥ ꯍꯥꯎꯕ꯭ꯔꯥ? ꯈꯥꯎ ꯆꯥꯎꯔꯦ꯫ ꯃꯥꯅ ꯍꯦꯜꯂꯛꯄ ꯍꯩꯕꯤ ꯃꯅꯥ꯫ ꯅꯣꯏ ꯃꯄꯥꯟ ꯀꯩꯊꯦꯜ ꯃꯥꯟꯕꯤꯗꯒꯤ ꯍꯦꯛꯂꯛꯏꯔꯣ? ꯁꯣꯔꯣꯛ ꯃꯄꯥꯟꯗ ꯑꯆꯧ ꯑꯆꯧꯕ ꯄꯥꯝꯕꯤ ꯌꯥꯝ ꯍꯧꯋꯦ꯫ ꯐꯩꯗꯣꯝꯆꯥ, ꯅꯪ ꯍꯪꯒꯥꯝ ꯃꯔꯨꯁꯦ ꯀꯩꯅꯣꯒ, ꯑꯆꯥꯔ ꯁꯦꯝꯃꯤꯔꯣ? ꯀꯩꯅꯣꯒ, ꯅꯥꯀꯨꯞꯄꯤꯒ ꯇꯛꯈꯥꯏꯅꯔꯕ, ꯃꯇꯨꯝ ꯇꯥꯔꯕ꯫ ꯆꯥꯛꯇ ꯉꯥꯜꯂꯒ ꯑꯃꯨꯛ ꯃꯦꯠꯄ ꯅꯠꯇ꯭ꯔꯥ? ꯈꯣꯡ ꯆꯥꯗꯝ꯫ ꯑꯧ, ꯍꯥꯎꯅꯤ꯫ ꯍꯥꯎꯋꯦꯕꯣ꯫ ꯃꯁꯤ ꯁꯦꯝꯃꯨꯔꯒꯦ, ꯑꯩꯈꯣꯏ ꯏꯟꯗꯣꯝꯆꯥꯅ ꯇꯝꯕꯤꯔꯦ꯫ ꯏꯅꯥꯎꯅꯨꯄꯤ ꯍꯤꯃꯥꯕꯇꯤ ꯉꯥꯜꯂꯒ ꯃꯦꯠꯈꯥꯏꯕꯤꯔꯦ꯫ ꯍꯥꯎꯋꯦ꯫ ꯉꯁꯤꯗꯤ ꯂꯐꯨꯁꯤꯗꯤ ꯂꯐꯨ ꯑꯅꯤ ꯐꯪꯅꯔꯦ꯫ ꯂꯐꯨ ꯌꯥꯝ ꯊꯣꯛꯄ ꯍꯥꯎꯋꯦ ꯑꯩꯈꯣꯏ ꯄ꯭ꯔꯣꯃꯦꯁꯣꯔꯤꯁꯦ꯫ ꯃꯣꯏꯔꯥꯡ ꯂꯐꯨꯅꯦ꯫ ꯕꯣꯔꯥ ꯃꯉꯥ ꯂꯩꯔꯛꯑꯦ꯫ ꯃꯤ ꯃꯣꯏꯔꯥꯡ ꯂꯐꯨꯗꯤ ꯉꯥ ꯊꯥꯛꯇ꯭ꯔꯁꯨ ꯍꯥꯏꯅꯩ꯫ ꯃꯣꯏꯔꯥꯡ ꯂꯐꯨ ꯕꯔ ꯇꯣꯏꯕꯅꯤ ꯃꯥꯗꯤ ꯌꯥꯝ꯫ ꯃꯣꯏꯔꯥꯡ ꯂꯐꯨ ꯍꯥꯎꯕꯅꯤ꯫ ꯍꯥꯎꯋꯦ꯫ ꯈꯣꯏ ꯆꯥꯗꯤ꯫ ꯅꯣꯏ ꯉꯥ ꯊꯣꯡ ꯆꯥꯗ꯭ꯔꯕꯣ? ꯑꯗꯒꯤ ꯑꯩꯈꯣꯏ ꯍꯤꯃꯥꯕꯇꯤꯒꯤꯅ ꯃꯥꯒꯤ ꯂꯐꯨ꯫ ꯂꯐꯨ꯫ ꯂꯐꯨ ꯌꯦꯡꯒꯦ꯫ ꯑꯅꯤꯃꯛ ꯍꯥꯎꯋꯦ꯫ ꯑꯣ! ꯃꯣꯏꯔꯥꯡ ꯍꯥꯎꯋꯦ꯫ ꯂꯐꯨꯁꯦ ꯀꯌꯥꯝ ꯂꯩꯔꯛꯖꯥꯠꯅꯣ? ꯂꯐꯨꯗꯤ ꯌꯥꯝ ꯆꯥꯒꯗꯕꯅꯦ ꯅꯪꯁꯨ꯫ ꯂꯐꯨꯁꯦ ꯄꯩꯁꯥꯁꯨ ꯇꯤꯡꯗꯕ꯫ ꯌꯥꯜꯂꯣ꯫ ꯉꯁꯥꯏ ꯈꯥꯏꯌꯦ꯫ ꯑꯩꯈꯣꯏ ꯑꯁꯤꯒꯤ ꯂꯐꯨꯁꯦ ꯂꯦꯜꯂꯒ ꯅꯣꯡꯉꯥꯜꯂ ꯆꯥꯕꯗꯤ ꯍꯥꯎꯕꯅꯤ, ꯅꯨꯃꯤꯠꯇꯗꯤ ꯍꯥꯎꯇꯕꯅꯤ꯫ ꯍꯣꯏ, ꯍꯣꯏ, ꯆꯥꯏ ꯈꯪꯉꯦ꯫ ꯀꯩꯅꯣ? ꯊꯕꯤꯁꯤꯅ ꯄꯤꯔꯨꯕ꯫ ꯑꯗꯒꯤ ꯆꯝꯐꯨꯠ ꯑꯃꯁꯨ ꯐꯨꯠꯂꯤꯕ, ꯍꯔꯦ ꯀ꯭ꯔꯤꯁꯅ꯫ ꯆꯝꯐꯨꯠꯁꯤꯗꯤ ꯅꯨꯡꯊꯤꯜ ꯆꯥ ꯐꯔꯅꯤ꯫ ꯈꯥꯕꯩ ꯑꯝꯇ ꯄꯤꯕꯤꯌꯨꯕ꯫ ꯈꯥꯕꯩꯁꯤ ꯆꯝꯐꯨꯠ ꯁꯤ ꯀꯣꯛꯀꯦ꯫ Thank you. ꯑꯩꯈꯣꯏ ꯏꯗꯣꯝꯆꯥ, ꯄꯨꯟꯗꯣꯡꯒꯤ ꯏꯗꯣꯝꯆꯥ, ꯏꯗꯣꯝꯆꯥ ꯕꯣꯔꯝꯅꯤ ꯊꯣꯡꯉꯤꯕ꯫ ꯍꯥꯎꯕꯅꯦ, ꯌꯥꯝ ꯍꯩꯕꯅꯦ ꯃꯥꯗꯤ꯫ ꯕꯣꯔꯤꯅꯦ, ꯁꯣꯏꯕꯨꯝꯅꯦ, ꯀꯩꯀꯩ? ꯉꯥꯅꯦ꯫ ꯃꯥ, ꯁꯤꯗꯤ ꯀꯩꯊꯦꯜ, ꯀꯩꯅꯣ, ꯗꯨꯀꯥꯟ ꯕꯣꯔꯤꯅꯤꯅ꯫ ꯃꯥ, ꯍꯥꯎꯋꯦ ꯌꯥꯝꯅ꯫ ꯍꯥꯎꯕꯅꯦ꯫ ꯈꯣꯡ ꯆꯥꯗꯦꯌꯦ꯫ ꯁꯣꯏꯕꯨꯝꯁꯦ ꯄꯪꯆꯥ ꯆꯥꯅꯤꯡꯉꯦ, ꯑꯩꯈꯣꯏ ꯀꯪꯂꯩꯄꯥꯛ ꯁꯣꯏꯕꯨꯝꯁꯦ꯫ ꯈꯣꯡ ꯆꯥꯗꯦ ꯅꯪ꯫ ꯆꯥꯛ ꯇꯥꯕꯁꯦ ꯌꯥꯝ ꯅꯨꯡꯉꯥꯏꯇꯕ ꯑꯩꯅ꯫ ꯎꯃꯣꯔꯣꯛ ꯆꯥꯔꯣ? ꯄꯨꯛ ꯌꯥꯗꯦ꯫ ꯆꯠꯂꯝꯗꯥꯏꯗ ꯈꯣꯡ ꯑꯃꯨꯛ ꯍꯥꯝꯊꯔꯦ꯫ ꯑꯍꯦꯂꯥꯅ ꯁꯦꯠꯈ꯭ꯔꯦ꯫ ꯑꯍꯦꯂꯥꯅ ꯁꯦꯠꯈ꯭ꯔꯦ ꯉꯁꯤ꯫ ꯏꯆꯥꯁꯤꯡ ꯆꯥꯎꯅ ꯊꯝꯕꯤꯔꯣ꯫ ꯁꯤꯁꯨ ꯍꯥꯎꯋꯦ꯫ ꯁꯥꯕꯨꯟ ꯊꯣꯡꯕ ꯍꯥꯎꯋꯦ꯫ ꯍꯥꯎꯒꯦ, ꯍꯥꯎꯋꯦ꯫ ꯊꯣꯡꯉꯦ ꯄꯥꯛ꯫ ꯌꯣꯡꯆꯥꯛ ꯃꯔꯨ ꯌꯥꯝ ꯍꯣꯡꯉꯦ꯫ ꯀꯦꯖꯤꯗꯕꯨ 150 ꯄꯤ ꯍꯥꯏꯔꯝꯃꯤꯅꯦ꯫ ꯉꯁꯤ ꯌꯣꯡꯆꯥꯛ ꯌꯥꯝ ꯍꯣꯡꯉꯦ ꯑꯗꯨꯗꯤ꯫ ꯌꯣꯡꯆꯥꯛ ꯃꯔꯨ ꯐꯥ꯫ ꯍꯥꯎꯖꯔꯦ꯫ ꯊꯣꯏꯕꯤ ꯃꯅꯥꯁꯦ ꯐ꯭ꯔꯦꯁ ꯀꯌꯥ ꯑꯣꯏꯗ꯭ꯔꯦ꯫ ꯀꯨꯏꯔꯦ ꯑꯗꯨꯁꯨ ꯍꯥꯎꯋꯦ꯫ ꯈꯨꯔꯨꯝꯖꯔꯤ ꯀꯪꯂꯩꯄꯥꯛ, ꯌꯥꯝ ꯅꯨꯡꯁꯤꯌꯦ, ꯈꯨꯔꯨꯝꯖꯔꯤ꯫